ꯂꯧꯁꯤꯡꯒꯤ ꯄꯨꯀꯩ꯫ ꯀꯥ ꯍꯦꯟꯅ ꯍꯀꯥꯝ ꯆꯟꯕ ꯀꯔꯤꯅ ꯊꯣꯛꯍꯟꯕꯅꯣ? ꯍꯀꯥꯝ ꯆꯟꯕ ꯍꯥꯏꯕꯁꯤ ꯑꯩꯈꯣꯏꯒꯤ ꯍꯛꯆꯥꯡ ꯑꯁꯤ ꯆꯣꯛꯊꯔꯛꯄꯒꯤ ꯅꯦꯆꯔꯦꯜ ꯔꯦꯁꯄꯣꯟꯁ ꯑꯃꯅꯤ꯫ ꯇꯁꯦꯡꯅ ꯍꯥꯏꯔꯕꯗ, ꯆꯣꯛꯊꯕ ꯑꯃꯗꯤ ꯇꯨꯝꯅꯤꯡꯕ ꯐꯥꯎꯕꯅ ꯍꯀꯥꯝ ꯆꯟꯅꯤꯡꯍꯜꯂꯛꯏ꯫ ꯍꯀꯥꯝ ꯆꯟꯕ ꯈꯔꯗꯤ ꯃꯇꯝ ꯌꯥꯝꯅ ꯇꯦꯜꯂꯤ, ꯑꯗꯨꯒ ꯈꯔ ꯑꯃꯅ ꯁꯦꯀꯦꯟ ꯀꯌꯥꯃꯔꯨꯝ ꯆꯪꯅ ꯌꯥ ꯂꯥꯎꯅ ꯀꯥꯊꯣꯛꯇꯨꯅ ꯆꯜꯂꯤ꯫ ꯍꯀꯥꯝ ꯆꯟꯕ ꯃꯇꯝꯗ ꯃꯤꯠꯇ ꯄꯤ ꯇꯥꯕ ꯅꯠꯇ꯭ꯔꯒ ꯃꯈꯣꯜ ꯊꯣꯛꯄꯁꯨ ꯌꯥꯎꯕ ꯌꯥꯏ꯫ ꯍꯀꯥꯝ ꯆꯜꯂꯤꯕ ꯑꯁꯤ ꯀꯔꯤꯒꯤꯅꯣ ꯍꯥꯏꯕꯒꯤ ꯃꯇꯥꯡꯗ ꯔꯤꯁꯔꯆꯔꯁꯤꯡꯅ ꯆꯞ ꯆꯥꯅ ꯈꯪꯕ ꯉꯝꯗ꯭ꯔꯤ, ꯑꯗꯨꯕꯨ ꯍꯀꯥꯝ ꯆꯜꯍꯟꯕꯒꯤ ꯃꯔꯝꯁꯤꯡꯒꯤ ꯃꯅꯨꯡꯗ ꯆꯣꯛꯊꯕ ꯑꯃꯗꯤ ꯍꯩꯅꯤꯡꯗꯕꯁꯨ ꯌꯥꯎꯏ꯫ ꯍꯀꯥꯝ ꯆꯟꯕ ꯑꯁꯤ ꯍꯀꯥꯝ ꯆꯟꯕꯒꯤ ꯋꯥꯔꯤ ꯁꯥꯟꯅꯕꯗꯒꯤ ꯅꯠꯇ꯭ꯔꯒ ꯑꯇꯣꯞꯄ ꯃꯤꯑꯣꯏꯅ ꯍꯀꯥꯝ ꯆꯟꯕ ꯎꯕꯗꯒꯤꯁꯨ ꯆꯜꯂꯛꯄ ꯌꯥꯏ꯫ ꯑꯁꯨꯝꯅ ꯂꯧꯅꯒꯟꯕ ꯃꯑꯣꯡꯗ ꯍꯀꯥꯝ ꯆꯟꯕ ꯑꯁꯤ ꯁꯣꯁꯤꯌꯦꯜ ꯀꯝꯃꯨꯅꯤꯀꯦꯁꯟꯒ ꯀꯔꯤꯒꯨꯝꯕ ꯃꯔꯤ ꯑꯃ ꯂꯩꯅꯔꯝꯕ ꯌꯥꯏ ꯍꯥꯏꯅ ꯊꯥꯖꯅꯔꯤ꯫ ꯃꯁꯤꯒꯤꯁꯨ ꯃꯊꯛꯇ ꯀꯨꯝꯖꯥ ꯏꯪ 2013ꯗ Applied and Basic Medical Research ꯀꯧꯕ ꯖꯔꯅꯦꯜ ꯑꯃꯗ ꯄꯕ꯭ꯂꯤꯁ ꯇꯧꯈꯤꯕ ꯁ꯭ꯇꯗꯤ ꯑꯃꯒꯤ ꯃꯇꯨꯡ ꯏꯟꯅ ꯍꯀꯥꯝ ꯆꯟꯕꯅ ꯕ꯭ꯔꯦꯟꯒꯤ ꯇꯦꯝꯄꯔꯦꯆꯔ ꯅꯦꯝꯊꯍꯟꯕꯗ ꯃꯇꯦꯡ ꯄꯥꯡꯕ ꯌꯥꯏ ꯍꯥꯏꯔꯤ꯫ ꯀꯥ ꯍꯦꯟꯅ ꯍꯀꯥꯝ ꯆꯟꯕ ꯍꯥꯏꯕꯁꯤ ꯃꯤꯅꯤꯠ ꯑꯃꯗ ꯍꯀꯥꯝ ꯑꯃꯨꯔꯛꯇꯒꯤ ꯍꯦꯟꯅ ꯆꯟꯕꯒꯤ ꯆꯥꯡ ꯑꯗꯨꯕꯨꯅꯤ꯫ ꯀꯥ ꯍꯦꯟꯅ ꯍꯀꯥꯝ ꯆꯟꯕ ꯍꯥꯏꯕꯁꯤ ꯇꯨꯝꯅꯤꯡꯕ ꯅꯠꯇ꯭ꯔꯒ ꯍꯩꯅꯤꯡꯗꯕꯅ ꯃꯔꯝ ꯑꯣꯏꯔꯒ ꯊꯣꯛꯍꯜꯂꯛꯄ ꯇꯥꯔꯒꯁꯨ, ꯑꯇꯣꯞꯄ ꯍꯛꯆꯥꯡ ꯃꯅꯨꯡꯗ ꯂꯩꯕ ꯑꯅꯥꯕ ꯑꯃꯒꯤ ꯁꯤꯝꯇꯣꯝ ꯑꯣꯏꯔꯝꯕ ꯌꯥꯏ꯫ ꯑꯀꯛꯅꯕ ꯃꯦꯗꯤꯀꯦꯜ ꯀꯟꯗꯤꯁꯟ ꯈꯔꯅ ꯚꯦꯁꯣꯚꯦꯖꯜ ꯔꯤꯇ꯭ꯔꯦꯛꯁꯟ ꯊꯣꯛꯍꯟꯕ ꯌꯥꯏ, ꯃꯁꯤꯅ ꯍꯀꯥꯝ ꯀꯥ ꯍꯦꯟꯅ ꯆꯜꯍꯜꯂꯤ꯫ ꯚꯦꯁꯣꯚꯦꯖꯜ ꯔꯤꯇ꯭ꯔꯦꯛꯁꯟ ꯊꯣꯛꯂꯤꯉꯩ ꯃꯅꯨꯡꯗ ꯚꯦꯒꯁ ꯅꯥꯔꯚꯀꯤ ꯑꯦꯛꯇꯤꯚꯤꯇꯤ ꯍꯦꯟꯒꯠꯂꯤ꯫ ꯍꯥꯏꯔꯤꯕ ꯅꯥꯔꯚ ꯑꯁꯤ ꯕ꯭ꯔꯦꯟꯗꯒꯤ ꯈꯅꯥꯎ ꯑꯃꯗꯤ ꯑꯦꯕꯗꯣꯃꯦꯟ ꯌꯧꯅ ꯆꯦꯜꯂꯤ꯫ ꯚꯦꯒꯁ ꯅꯥꯔꯚ ꯑꯁꯤ ꯑꯦꯛꯇꯤꯚ ꯑꯣꯏꯕ ꯍꯦꯜꯂꯛꯄ ꯃꯇꯝꯗ ꯍꯥꯔꯠ ꯔꯦꯠ ꯑꯃꯗꯤ ꯕ꯭ꯂꯗ ꯄ꯭ꯔꯦꯁꯔ ꯌꯥꯝꯅ ꯅꯦꯝꯊꯈꯤ꯫ ꯍꯥꯏꯔꯤꯕ ꯔꯤꯇ꯭ꯔꯦꯛꯁꯟ ꯑꯁꯤꯅ ꯁ꯭ꯂꯤꯞ ꯗꯤꯁꯑꯣꯔꯗꯔꯗꯒꯤ ꯍꯧꯔꯒ ꯁꯥꯊꯤꯕ ꯍꯥꯔꯠꯀꯤ ꯀꯟꯗꯤꯁꯟꯅꯆꯤꯡꯕꯒꯤ ꯈꯨꯗꯝ ꯑꯣꯏꯕ ꯌꯥꯏ꯫ ꯍꯀꯥꯝ ꯀꯥ ꯍꯦꯟꯅ ꯆꯟꯕꯒꯤ ꯃꯔꯝꯁꯤꯡ꯫ ꯍꯀꯥꯝ ꯀꯥ ꯍꯦꯟꯅ ꯆꯟꯕꯒꯤ ꯆꯞ ꯆꯥꯕ ꯃꯔꯝ ꯑꯁꯤ ꯈꯪꯕ ꯉꯝꯗ꯭ꯔꯤ꯫ ꯑꯗꯨꯝ ꯑꯣꯏꯅꯃꯛ, ꯃꯈꯥꯗ ꯄꯤꯔꯤꯕ ꯃꯔꯝꯁꯤꯡ ꯑꯁꯤꯅ ꯑꯣꯏꯍꯟꯕ ꯌꯥꯏ: ꯀꯣꯛ ꯉꯥꯎꯕ, ꯆꯣꯛꯊꯕ, ꯁ꯭ꯂꯤꯞ ꯗꯤꯁꯑꯣꯔꯗꯔ, ꯈꯨꯗꯝ ꯑꯣꯏꯅ ꯑꯦꯄꯅꯤꯌꯥ ꯅꯠꯇ꯭ꯔꯒ ꯅꯥꯔꯀꯣꯂꯦꯞꯁꯤ, ꯗꯤꯄ꯭ꯔꯦꯁꯟ ꯅꯠꯇ꯭ꯔꯒ ꯑꯦꯟꯖꯥꯏꯇꯤ ꯂꯥꯌꯦꯡꯕꯗ ꯁꯤꯖꯤꯟꯅꯕ ꯍꯤꯗꯥꯛꯁꯤꯡꯒꯤ ꯁꯥꯏꯗ ꯏꯐꯦꯛꯁꯤꯡ, ꯍꯥꯔꯠꯇ ꯅꯠꯇ꯭ꯔꯒ ꯍꯥꯔꯠꯀꯤ ꯑꯀꯣꯏꯕꯗ ꯏ ꯊꯣꯛꯄ ꯑꯁꯤꯅꯆꯤꯡꯕꯅꯤ꯫ ꯌꯥꯝꯅ ꯇꯣꯏꯅꯗꯤ ꯊꯦꯡꯅꯕ ꯅꯠꯇꯕ ꯃꯔꯝꯁꯤꯡꯗ brain tumor, heart attack, epilepsy, multiple sclerosis, ꯂꯤꯚꯔ ꯐꯦꯂꯤꯌꯔ ꯑꯃꯗꯤ ꯍꯛꯆꯥꯡꯅ ꯃꯁꯥꯒꯤ ꯇꯦꯝꯄꯔꯦꯆꯔ ꯀꯟꯇ꯭ꯔꯣꯜ ꯇꯧꯕ ꯉꯝꯂꯛꯇꯕ ꯑꯁꯤꯅꯆꯤꯡꯕꯁꯤꯡ ꯄꯟꯕ ꯌꯥꯏ꯫ ꯈꯪꯍꯧꯗꯅ ꯍꯀꯥꯝ ꯆꯟꯕꯒꯤ ꯆꯥꯡ ꯍꯦꯟꯒꯠꯂꯛꯄ ꯊꯦꯡꯅꯔꯒꯗꯤ, ꯃꯔꯨꯑꯣꯏꯅ ꯃꯔꯝ ꯏꯔꯩ ꯂꯩꯇꯅ ꯇꯣꯏꯅ ꯆꯜꯂꯛꯂꯒꯗꯤ ꯗꯣꯛꯇꯔꯗ ꯌꯦꯡꯊꯣꯛꯀꯗꯕꯅꯤ꯫ ꯀꯔꯤ ꯃꯔꯝꯒꯤꯅꯣ ꯍꯥꯏꯕꯗꯨ ꯗꯣꯛꯇꯔ ꯈꯛꯇꯅ ꯂꯦꯞꯄ ꯉꯝꯒꯅꯤ꯫ ꯗꯥꯏꯒꯅꯣꯁꯤꯁ: ꯀꯥ ꯍꯦꯟꯅ ꯍꯀꯥꯝ ꯆꯜꯂꯤꯕ ꯑꯗꯨꯒꯤ ꯃꯔꯝ ꯈꯪꯅꯕꯒꯤꯗꯃꯛ ꯗꯣꯛꯇꯔꯅ ꯃꯤꯑꯣꯏ ꯑꯗꯨꯒꯤ ꯇꯨꯝꯕꯒꯤ ꯍꯩꯅꯕꯤꯒꯤ ꯃꯔꯝꯗ ꯍꯪꯂꯛꯄ ꯌꯥꯏ꯫ ꯃꯔꯨꯑꯣꯏꯅ ꯃꯄꯨꯡ ꯐꯥꯅ ꯇꯨꯝꯂꯤꯕꯔꯥ ꯇꯨꯝꯗꯕꯔꯥ ꯍꯥꯏꯕꯗꯨ ꯈꯪꯕ ꯃꯊꯧ ꯇꯥꯒꯅꯤ꯫ ꯑꯁꯨꯝ ꯇꯧꯕ ꯑꯁꯤꯅ ꯀꯥ ꯍꯦꯟꯅ ꯍꯀꯥꯝ ꯆꯜꯂꯤꯕ ꯑꯗꯨ ꯍꯀꯥꯝ ꯆꯣꯛꯊꯔꯛꯄꯒꯤꯔ ꯅꯠꯇ꯭ꯔꯒ ꯁ꯭ꯂꯤꯞ ꯗꯤꯁꯑꯣꯔꯗꯔ ꯂꯩꯕꯒꯤꯔ ꯍꯥꯏꯕꯗꯨ ꯈꯪꯅꯕ ꯍꯣꯠꯅꯕꯗ ꯃꯇꯦꯡ ꯄꯥꯡꯒꯗꯧꯔꯤꯕꯅꯤ꯫ ꯇꯨꯝꯕꯒ ꯃꯔꯤ ꯂꯩꯅꯕ ꯏꯁꯨꯁꯤꯡ ꯂꯩ ꯅꯠꯇ꯭ꯔꯒ ꯂꯩꯇꯦ ꯍꯥꯏꯕꯗꯨ ꯈꯪꯂꯕ ꯃꯇꯨꯡꯗ, ꯃꯊꯧ ꯇꯥꯔꯕꯗꯤ ꯑꯇꯣꯞꯄ ꯑꯣꯏꯊꯣꯛꯄ ꯌꯥꯕ ꯃꯔꯝꯁꯤꯡ ꯂꯩꯕ꯭ꯔꯥ ꯍꯥꯏꯕ ꯈꯪꯅꯕꯒꯤꯗꯃꯛ ꯗꯥꯏꯒꯅꯣꯁꯇꯤꯛ ꯇꯦꯁꯁꯤꯡ ꯇꯧꯒꯅꯤ꯫ ꯀꯥ ꯍꯦꯟꯅ ꯍꯀꯥꯝ ꯆꯟꯕꯒꯤ ꯇ꯭ꯔꯤꯠꯃꯦꯟꯠ: ꯀꯔꯤꯒꯨꯝꯕ ꯀꯥ ꯍꯦꯟꯅ ꯍꯀꯥꯝ ꯆꯜꯂꯤꯕ ꯑꯗꯨ ꯍꯤꯗꯥꯛ ꯂꯥꯡꯊꯛꯅ ꯃꯔꯝ ꯑꯣꯏꯔꯒ ꯊꯣꯛꯍꯟꯕ ꯑꯣꯏꯔꯒꯗꯤ, ꯗꯣꯛꯇꯔꯅ ꯍꯤꯗꯥꯛ ꯑꯗꯨ ꯗꯣꯁ ꯈꯔ ꯍꯟꯊꯅ ꯔꯤꯀꯃꯦꯟ ꯇꯧꯔꯛꯄ ꯌꯥꯏ꯫ ꯍꯤꯗꯥꯛ ꯂꯥꯡꯊꯛ ꯆꯥꯔꯤꯕ ꯑꯗꯨꯗ ꯍꯣꯡꯗꯣꯛ ꯍꯣꯡꯖꯤꯟ ꯇꯧꯗ꯭ꯔꯤꯉꯩ ꯃꯃꯥꯡꯗ ꯁꯨꯡꯁꯣꯏ ꯁꯣꯏꯗꯅ ꯗꯣꯛꯇꯔꯗ ꯇꯥꯟꯅꯒꯗꯕꯅꯤ꯫ ꯗꯣꯛꯇꯔꯒꯤ ꯄꯥꯎꯇꯥꯛ ꯌꯥꯎꯗꯅ ꯍꯤꯗꯥꯛ ꯆꯥꯕ ꯂꯦꯞꯂꯣꯏꯗꯕꯅꯤ꯫ ꯇꯨꯝꯕꯒ ꯃꯔꯤ ꯂꯩꯅꯅ ꯗꯤꯁꯑꯣꯔꯗꯔ ꯑꯃꯅ ꯃꯔꯝ ꯑꯣꯏꯔꯒ ꯍꯀꯥꯝ ꯀꯥ ꯍꯦꯟꯅ ꯆꯜꯍꯟꯕ ꯑꯣꯏꯔꯒꯗꯤ, ꯃꯄꯨꯡ ꯐꯥꯅ ꯇꯨꯝꯕ ꯌꯥꯅꯕꯒꯤꯗꯃꯛ ꯗꯣꯛꯇꯔꯅ ꯁ꯭ꯂꯤꯞ ꯑꯦꯗꯁ, ꯃꯦꯗꯤꯀꯦꯁꯟꯁꯤꯡ ꯅꯠꯇ꯭ꯔꯒ ꯇꯦꯛꯅꯤꯛꯁꯤꯡ ꯔꯤꯀꯃꯦꯟ ꯇꯧꯔꯛꯄ ꯌꯥꯏ꯫ ꯍꯥꯏꯔꯤꯕꯁꯤꯡ ꯑꯁꯤꯒꯤ ꯃꯅꯨꯡꯗ ꯕ꯭ꯔꯤꯗꯤꯡ ꯗꯤꯚꯥꯏꯁ ꯑꯃ ꯁꯤꯖꯤꯟꯅꯕ, ꯁ꯭ꯇ꯭ꯔꯦꯁ ꯍꯟꯊꯅꯕ ꯁꯥꯖꯦꯜ ꯇꯧꯕ, ꯆꯥꯡ ꯅꯥꯏꯅ ꯇꯨꯝꯕꯒꯤ ꯃꯇꯝ ꯑꯁꯤꯅꯆꯤꯡꯕꯁꯤꯡ ꯌꯥꯎꯕ ꯌꯥꯏ꯫ ꯀꯔꯤꯒꯨꯝꯕ ꯀꯥ ꯍꯦꯟꯅ ꯍꯀꯥꯝ ꯆꯟꯕ ꯑꯗꯨ ꯍꯛꯆꯥꯡꯗ ꯂꯩꯕ ꯑꯇꯣꯞꯄ ꯁꯦꯔꯤꯌꯁ ꯑꯣꯏꯕ ꯃꯦꯗꯤꯀꯦꯜ ꯀꯟꯗꯤꯁꯟ, ꯈꯨꯗꯝ ꯑꯣꯏꯅ ꯏꯄꯤꯂꯦꯞꯁꯤ ꯅꯠꯇ꯭ꯔꯒ ꯂꯤꯚꯔ ꯐꯦꯂꯤꯌꯔꯅ ꯃꯔꯝ ꯑꯣꯏꯔꯒꯗꯤ, ꯍꯥꯏꯔꯤꯕ ꯄ꯭ꯔꯣꯕ꯭ꯂꯦꯝ ꯑꯗꯨ ꯌꯥꯝꯅ ꯊꯨꯅ ꯂꯩ꯫